ꯉꯁꯤꯒꯤ ꯄ꯭ꯔꯣꯒ꯭ꯔꯥꯝꯁꯤꯗꯤ ꯑꯦꯗꯚꯥꯟꯁ ꯑꯣꯏꯅ ꯅꯤꯉꯣꯜ ꯆꯥꯛꯀꯧꯕ ꯑꯣꯏꯅ ꯇꯧꯔꯦ ꯉꯁꯤ꯫ ꯀꯣꯃꯦꯟ ꯇꯧꯔꯛꯇ꯭ꯔꯅꯦ? ꯑꯩꯈꯣꯏ ꯌꯨꯝꯗ ꯀꯅꯥ ꯀꯅꯥ ꯂꯩꯒꯦ, ꯑꯩꯈꯣꯏ ꯃꯆꯤꯟ ꯃꯅꯥꯎ ꯀꯌꯥꯅꯣꯒ ꯍꯥꯏꯕꯗꯣ ꯉꯁꯤꯗꯤ ꯑꯗꯨꯝ ꯃꯁꯛ ꯇꯥꯛꯍꯧꯔꯒꯦ꯫ 250, 400। 1 কেজি। ꯑꯗꯨ ꯂꯝꯕꯤꯗ ꯊꯝꯃꯣꯕ꯫ ꯌꯥꯗꯣꯏꯕ? ꯑꯗꯨ ꯊꯧꯖꯟꯈ꯭ꯔꯣ ꯑꯗꯨꯒ꯫ ꯍꯜꯂꯣ, ꯑꯩ ꯂꯥꯛꯆꯔꯦ ꯅꯤꯉꯣꯜ ꯆꯥꯛꯀꯧꯕ ꯑꯦꯗꯚꯥꯟꯁ ꯑꯣꯏꯅ꯫ ꯑꯩꯈꯣꯏ ꯏꯅꯝꯃꯁꯦ ꯑꯣꯛ ꯂꯩꯔꯝꯃꯦ ꯑꯩꯉꯣꯟꯗ꯫ ꯀꯩꯅꯣ ꯄꯨꯁꯤꯜꯂꯣ꯫ ꯀꯩꯅꯣ, ꯑꯩꯈꯣꯏ ꯖꯨꯃꯟꯇꯤꯁꯨ ꯂꯩꯔꯝꯃꯦ꯫ Purple is house. Purple is house. ꯖꯣꯏꯗꯤ? ꯃꯥꯏ ꯄꯦꯝꯃ, ꯀꯩꯅꯣ ꯇꯧꯔꯤ? ꯍꯤꯟꯖꯥꯡ ꯅꯥꯄꯤ ꯀꯩꯅꯣ ꯇꯧꯔꯤꯔꯣ? ꯕꯖꯥꯔ ꯐꯝꯃꯤꯔꯣ? ꯀꯩꯅꯣ ꯇꯧꯔꯤꯁꯦ? ꯑꯣ꯫ ꯑꯁꯤꯅ ꯀꯩꯅꯣ ꯇꯧꯗꯣꯏꯔꯣ? ꯏꯃꯥ ꯗꯨꯔꯒꯥꯒꯤ ꯕꯨꯛ ꯆꯟꯕꯒꯤꯅꯦꯕ ꯍꯌꯦꯡ꯫ ꯃꯣꯇꯣꯔꯅꯦ ꯀꯩꯅꯣ ꯃꯔꯤ ꯆꯠꯄꯤꯒꯁꯦ ꯌꯥꯝ ꯐꯖꯔꯦꯕꯣ꯫ ꯃꯨꯒꯥꯒꯁꯦ꯫ ꯀꯩꯀꯩ ꯃꯊꯦꯜꯅꯣ ꯇꯧꯗꯣꯏꯁꯦ ꯏꯃꯥ ꯗꯨꯔꯒꯥꯒꯤꯗ? ꯑꯁꯤꯅ ꯀꯩꯅꯣ ꯇꯧꯗꯣꯏꯁꯦ? 11 ꯉꯥꯏ ꯃꯥꯜꯂꯦ꯫ ꯃꯊꯦꯜ 11ꯈꯛ? ꯑꯣ, ꯑꯣ꯫ ꯀꯥ, ꯁꯤ ꯕꯦꯡꯒꯤꯔꯥ? ꯋꯥꯔꯦ꯫ ꯑꯁꯤꯅ ꯁꯤꯡꯒ꯭ꯔꯥꯅꯤ, ꯑꯁꯥꯕ꯫ ꯑꯗꯩ ꯑꯃ ꯑꯃ ꯄꯤꯖꯔꯣ ꯈꯔ ꯈꯔ꯫ ꯆꯥꯛ ꯆꯥꯁꯤ꯫ ꯑꯗꯨꯅ ꯔꯣꯁꯒꯨꯂꯥꯅꯤ꯫ ꯑꯗ, ꯑꯗꯨꯗꯣ ꯉꯥꯗ ꯑꯣꯏꯖꯥꯔꯣ? ꯀꯦꯖꯤ ꯀꯌꯥꯅꯣ ꯁꯦ? ꯑꯃ ꯃꯈꯥꯏꯃꯨꯛ ꯑꯣꯏꯔꯕ꯭ꯔꯥ? ꯑꯣ꯫ ꯃꯌꯥꯝ, ꯉꯁꯤꯁꯦ ꯑꯩꯈꯣꯏ ꯁꯣꯟꯖꯣꯏꯒ ꯗꯗꯥꯒ ꯑꯩꯈꯣꯏ ꯕꯦꯝ, ꯑꯩꯈꯣꯏ ꯏꯆꯤꯟ ꯏꯅꯥꯎ ꯃꯔꯤꯃꯛ ꯄꯨꯜꯂꯦ ꯉꯁꯤꯁꯦ꯫ ꯌꯥꯎꯗ꯭ꯔꯤ꯫ ꯁꯤ ꯁꯤꯅ ꯈꯖꯤꯡ, ꯁꯤꯁꯨ ꯈꯖꯤꯡ꯫ ꯁꯤꯅ ꯃꯀꯣꯛ ꯃꯔꯨ꯫ ꯍꯋꯥꯏꯒ ꯊꯣꯡꯅꯕ꯫ ꯀꯣꯀꯣꯅꯥꯠꯁꯤꯕꯨ ꯅꯨꯡꯁꯤꯔꯦ꯫ ꯄꯥ ꯁꯟꯖꯣꯏꯒꯤ ꯃꯆꯥꯅꯨꯄꯤ꯫ ꯖꯨꯕꯤꯌꯥꯅ ꯑꯝꯇꯪ ꯍꯥꯏ ꯇꯧꯔꯣꯁꯦ꯫ ꯖꯨꯕꯤꯌꯥꯅ꯫ ꯖꯨꯕꯤꯌꯥꯅ꯫ ꯁꯦ, ꯁꯦ, ꯑꯝꯇꯪ ꯍꯥꯏ ꯇꯧꯔꯣ꯫ ꯍꯥꯏ꯫ ꯁꯤꯅ ꯗꯗꯥꯏ ꯃꯆꯥꯅꯨꯄꯥ ꯇꯣꯝꯕ꯫ ꯍꯥꯏ ꯇꯧꯔꯝꯃꯅꯣ꯫ ꯑꯣꯏ, ꯑꯍꯟ, ꯁꯣꯟꯕ, ꯆꯦꯟꯒꯅꯨ ꯍꯥꯏꯕ꯫ ꯗꯗꯥꯏ ꯃꯆꯥ ꯑꯗꯨꯝ ꯆꯦꯟꯈ꯭ꯔꯦ꯫ ꯃꯥꯗꯤ ꯎꯃꯟꯅꯕ ꯑꯣꯏꯔꯝꯃꯤ ꯚꯤꯗꯤꯑꯣꯁꯤꯗ꯫ ꯗꯣꯗꯣ ꯍꯥꯏꯔ ꯈꯪꯗꯕ ꯂꯩꯈꯤꯗꯦ ꯄ꯭ꯔꯤꯊꯤꯕꯤꯗ꯫ ꯑꯗꯨꯒ ꯃꯊꯦꯜꯗꯨꯒ ꯎꯔꯤꯁꯤꯅ ꯀꯩꯗꯧꯗꯣꯏꯅꯣ? ꯉꯧꯊꯣꯛꯅ ꯍꯥꯞꯅꯕ꯭ꯔꯥ? ꯑꯣ, ꯑꯣ꯫ ꯁꯤꯅ ꯍꯋꯥꯏ꯫ ꯀꯔꯤ? ꯍꯥꯞꯄꯛꯀꯦ꯫ ꯀꯩꯗꯧꯗꯣꯏꯕ? ꯁꯤꯅ ꯉꯥ ꯃꯊꯤ꯫ ꯍꯦ, ꯉꯥ ꯃꯔꯤꯡ ꯉꯥꯌꯨ꯫ ꯑꯣ, ꯉꯥ ꯃꯔꯤꯡ꯫ ꯑꯗꯩ ꯁꯤꯅ ꯏꯔꯣꯝꯕ, ꯏꯔꯣꯝꯕ ꯇꯧꯅꯕ꯫ ꯎꯔꯤ ꯏꯔꯣꯝꯕ꯫ ꯎꯔꯤꯒ ꯃꯨꯂꯥꯒ ꯑꯂꯨꯒ꯫ ꯁꯤꯅ ꯏꯂꯤꯁꯥ꯫ ꯁꯤꯅ ꯏꯂꯤꯁꯥꯒ ꯊꯣꯡꯅꯕ ꯅꯠꯇ꯭ꯔꯥ? ꯆꯥꯛꯀꯧꯕ ꯅꯪ ꯌꯥꯎꯔꯦ ꯍꯥꯏꯅ ꯑꯦꯗꯚꯥꯟꯁ ꯑꯣꯏꯅ ꯇꯧꯔꯦꯅꯦ꯫ ꯍꯥ? ꯁꯤꯗ ꯊꯣꯡꯉꯁꯤ꯫ ꯍꯤꯟꯖꯥꯡꯁꯦ ꯊꯣꯡꯗꯣꯏ ꯅꯠꯇ꯭ꯔꯣ? ꯃꯨꯟꯒꯗ꯭ꯔꯁꯦ ꯉꯝꯒꯅꯤꯗ꯫ ꯆꯥꯎꯕꯅꯤꯅ ꯂꯩꯈꯠꯂꯒ꯫ ꯉꯥꯗꯤ ꯉꯧꯕ ꯂꯣꯏꯔꯦꯗꯅ꯫ ꯄꯥꯏꯔ ꯄꯥꯏꯔ ꯇꯧꯔ ꯂꯣꯏꯔꯦ꯫ ꯁꯤ ꯑꯗꯨꯝ ꯊꯣꯡꯉꯁꯤ꯫ ꯆꯥꯝꯃꯦ꯫ ꯆꯥꯝꯃꯦ, ꯆꯥꯝꯃꯦ꯫ ꯃꯄꯥꯟꯗ ꯊꯣꯡꯕꯅ ꯅꯨꯡꯉꯥꯏꯅꯦꯕ꯫ ꯃꯌꯥꯝ, ꯉꯁꯤꯒꯤ ꯄ꯭ꯔꯣꯒ꯭ꯔꯥꯝꯁꯤꯗꯤ ꯑꯦꯗꯚꯥꯟꯁ ꯑꯣꯏꯅ ꯅꯤꯉꯣꯜ ꯆꯥꯛꯀꯧꯕ ꯑꯣꯏꯅ ꯇꯧꯔꯦ꯫ ꯑꯩꯈꯣꯏꯒꯤ ꯌꯨꯝꯗꯅꯦ ꯏꯆꯤꯜ ꯏꯅꯥꯎ ꯑꯩꯈꯣꯏ ꯃꯔꯤꯃꯛ ꯄꯨꯜꯂꯦꯕ ꯉꯁꯤꯁꯦ꯫ ꯑꯩꯈꯣꯏ ꯗꯗꯥ, ꯑꯩꯈꯣꯏ ꯁꯟꯖꯣꯏ, ꯑꯩꯈꯣꯏ ꯕꯦꯝ, ꯑꯩ, ꯑꯩꯈꯣꯏ ꯃꯔꯤ꯫ ꯑꯗꯣ ꯑꯩꯈꯣꯏ ꯅꯦꯆꯧꯕꯤꯗꯤ ꯉꯁꯤꯁꯦ ꯃꯣꯏ ꯗꯨꯔꯒꯥ ꯄꯨꯖꯥꯒꯤ ꯉꯥ ꯆꯥꯗꯦ ꯍꯥꯏ, ꯑꯗꯨꯅ ꯂꯥꯛꯇ꯭ꯔꯦ꯫ ꯑꯗꯣ ꯍꯧꯖꯤꯛ ꯃꯃꯥꯅ ꯑꯩꯈꯣꯏꯁꯦ ꯅꯤꯉꯣꯜ ꯆꯥꯛꯀꯧꯕꯁꯦ ꯑꯦꯗꯚꯥꯟꯁ ꯇꯧꯔꯕꯅꯤꯅ ꯃꯃꯥꯅ ꯍꯤꯟꯖꯥꯡ ꯊꯣꯡꯒꯦ ꯇꯧꯔꯤ꯫ ꯑꯗꯣ ꯏꯅꯝꯃꯅ ꯁꯣꯝꯗ ꯀꯔꯤ ꯀꯔꯤ ꯑꯩꯈꯣꯏꯒꯤ ꯕꯖꯥ ꯕꯥꯖꯤ ꯇꯧꯔꯤꯑꯕ꯫ ꯑꯗꯣ ꯃꯃꯥꯁꯤꯒ ꯉꯥ ꯊꯣꯡꯒꯦ ꯇꯧꯔꯤ꯫ ꯑꯁꯤ ꯏꯂꯤꯁꯥ ꯊꯣꯡꯒꯅꯤ ꯍꯥꯏ ꯁꯤꯒ ꯃꯃꯥꯅ꯫ ꯃꯅꯤꯡꯗꯅ ꯅꯨꯡꯉꯥꯏꯔꯤꯕꯅꯦ꯫ ꯍꯧꯖꯤꯛꯀꯤ ꯌꯥꯝ ꯁꯥꯏꯗꯅꯀꯣ, ꯑꯗꯨꯅ ꯃꯅꯤꯡꯗ ꯐꯝꯃꯒ ꯑꯗꯨꯝ ꯊꯣꯡꯒꯅꯤ ꯍꯥꯏ꯫ ꯑꯗꯣ ꯖꯦꯅꯝꯅ ꯁꯣꯛ ꯇꯧꯔꯦ, ꯑꯗꯩ ꯑꯥꯂꯨꯁꯤꯒ ꯏꯂꯤꯁꯥꯒ ꯊꯣꯡꯗꯣꯏꯅꯦꯕ꯫ ꯅꯝꯊꯤꯔꯦ꯫ ꯍꯥꯎꯔꯅꯤ꯫ ꯃꯈꯨꯝ ꯍꯥꯏꯔꯣ? ꯄꯨꯔꯛꯀꯦ꯫ ꯃꯅꯝꯗꯤ ꯐꯖꯅ ꯅꯨꯡꯁꯤꯔꯦ꯫ ꯃꯈꯨꯝ ꯄꯨꯔꯛꯀꯦ꯫ ꯁꯤ ꯈꯥꯖꯤꯡ ꯃꯦꯠꯂꯤ꯫ ꯃꯦꯠꯂꯒ ꯀꯩꯗꯧꯗꯣꯏꯅꯣ? ꯕꯣꯔꯥ ꯍꯧꯗꯣꯏꯔꯣ? ꯈꯥꯖꯤꯡ ꯕꯣꯔꯥ꯫ ꯑꯣ, ꯆꯅꯝ ꯊꯥꯎ, ꯆꯅꯝ ꯀꯩ ꯂꯩꯕ꯭ꯔꯥ? ꯍꯥꯞꯇꯣꯏꯅꯣ, ꯃꯥ? ꯑꯣ, ꯆꯅꯝꯒ ꯀꯔꯤꯒ ꯃꯣꯔꯣꯛ ꯑꯇꯦꯛꯄꯁꯨ ꯍꯥꯞꯄꯔꯅꯤ꯫ ꯁꯤ ꯌꯥꯅꯤ, ꯃꯁꯤꯅ ꯅꯨꯡꯉꯥꯏꯅꯤ꯫ ꯁꯤꯅ ꯆꯞ ꯆꯥꯏ꯫ ꯉꯥꯁꯦ ꯉꯧꯕ ꯂꯣꯏꯔꯦꯀꯣ? ꯁꯤ ꯄꯨꯟꯅ ꯊꯥꯛꯇꯣꯏꯔꯣ? ꯄꯨꯔꯒꯦ꯫ ꯁꯤꯒ ꯊꯝꯃꯒꯦ꯫ ꯁꯤꯅ ꯇꯪꯈꯥꯏꯒꯤ꯫ ꯁꯦ꯫ ꯌꯥꯝꯃꯦꯍꯦ꯫ ꯌꯥꯝꯗꯦ꯫ ꯉꯧꯔꯒꯗꯤ ꯂꯨꯛꯊꯈꯤꯅꯤ꯫ ꯁꯤ ꯍꯋꯥꯏ ꯀꯥꯝꯈ꯭ꯔꯕꯣ? ꯀꯩꯅꯣ ꯇꯣ? ꯌꯦꯡꯒꯦ꯫ ꯑꯣ, ꯑꯣ, ꯑꯣ꯫ ꯃꯥ, ꯅꯪꯒꯤ ꯃꯍꯨꯠ ꯉꯥꯏꯍꯥꯛ ꯁꯤꯟꯒꯦ꯫ ꯉꯥ ꯊꯣꯡꯕꯒꯤ ꯃꯍꯨꯠ ꯉꯥꯏꯍꯥꯛ ꯁꯤꯟꯒꯦ꯫ ꯀꯥꯔꯕ ꯈꯪꯗꯦ꯫ ꯐꯖꯅ ꯌꯥꯡꯅ ꯂꯣꯏꯗꯣꯏꯕ ꯀꯩꯅꯣꯝ ꯇꯧꯔꯦ꯫ ꯃꯩꯁꯦ ꯀꯜꯂꯦꯕ꯫ ꯃꯌꯥꯝ, ꯉꯁꯤꯁꯦ ꯅꯤꯉꯣꯜ ꯆꯥꯛꯀꯧꯕ ꯍꯥꯏꯗꯣ ꯑꯣꯏꯔꯦꯕꯀꯣ꯫ ꯑꯗꯣ ꯑꯩꯈꯣꯏ ꯏꯆꯤꯜ ꯏꯅꯥꯎ ꯃꯔꯤꯗꯤ ꯄꯨꯜꯂꯦꯕ ꯉꯁꯤꯁꯦ꯫ ꯑꯗꯣ ꯍꯧꯖꯤꯛ ꯃꯃꯥꯅ ꯍꯤꯟꯖꯥꯡ ꯊꯣꯡꯕ, ꯑꯗꯣ ꯑꯩ ꯉꯥꯏꯍꯥꯛ ꯃꯍꯨꯠ ꯁꯤꯟꯕꯤꯒꯦ ꯍꯥꯏꯅ ꯆꯪꯉꯛꯏꯅꯦ꯫ ꯃꯀꯥꯛꯄꯤ ꯄꯨꯟꯖꯕ ꯌꯥꯝ ꯌꯥꯡꯉꯦ ꯃꯥꯁꯤꯒ꯫ ꯃꯣꯔꯣꯛꯁꯦ ꯌꯥꯝ ꯊꯥꯛꯑꯔꯣꯏꯒꯦ꯫ ꯃꯔꯣꯏꯁꯦ ꯌꯥꯝ ꯊꯥꯛꯑꯔꯣꯏꯒꯦꯕ꯫ ꯃꯔꯣꯏꯕꯨꯗꯤ ꯊꯥꯛꯏꯅꯦ, ꯃꯣꯔꯣꯛꯁꯦ꯫ ꯑꯃꯦꯠꯄꯤꯗ ꯈꯔ ꯁꯥꯅ ꯆꯥꯅꯕ꯫ ꯁꯦ ꯂꯣꯏ ꯊꯥꯛꯆꯜꯂꯒꯦ꯫ ꯃꯣꯏꯒ ꯉꯥꯁꯦ ꯂꯣꯏ ꯄꯨꯔꯥ ꯍꯩꯖꯜꯂꯦ꯫ ꯉꯥꯛꯇ ꯉꯧꯃꯤꯟꯅꯒꯦ꯫ ꯎꯝꯖꯜꯂꯒ ꯍꯥꯎꯅꯕ꯫ ꯇꯣ, ꯆꯅꯝꯗꯣ ꯌꯣꯟꯗꯣꯏꯔꯣ? ꯆꯅꯝꯗꯣ ꯌꯣꯟꯗꯣꯏꯔꯥ ꯍꯥꯏꯕ? ꯌꯣꯟꯈꯔꯦ? ꯑꯣ, ꯑꯗꯨꯅ ꯀꯩ, ꯌꯨꯝꯒꯤ ꯆꯥꯅꯕꯔꯥ? ꯃꯌꯥꯝ, ꯍꯤꯟꯖꯥꯡꯁꯦ ꯃꯆꯨ ꯐꯖꯅ ꯐꯖꯔꯤꯌꯦ꯫ ꯃꯃꯥꯅ ꯁꯣꯛ ꯇꯧꯅ ꯍꯧꯒꯠꯂꯝꯃꯦ, ꯑꯗꯣ ꯑꯩꯅ ꯂꯣꯏꯁꯜꯂꯦ꯫ ꯃꯃꯥ ꯑꯇꯣꯞ ꯑꯇꯣꯞꯄ ꯊꯕꯛ ꯆꯪꯈ꯭ꯔꯦꯕ꯫ ꯃꯆꯨꯗꯤ ꯐꯖꯔꯦ꯫ ꯈꯥꯖꯤꯡ ꯕꯣꯔꯥꯅꯦ ꯍꯧꯗꯣꯏꯁꯦ꯫ ꯈꯥꯖꯤꯡ ꯕꯣꯔꯥꯁꯤꯗꯤ ꯅꯪꯒ꯫ ꯏꯆꯦ ꯅꯪꯒ ꯃꯣꯔꯣꯛ ꯑꯇꯦꯛꯄꯗꯤ ꯊꯥꯛꯈꯤꯕ꯭ꯔꯥ? ꯊꯥꯛꯎꯔꯅꯨ ꯃꯣꯔꯣꯛ ꯑꯇꯦꯛꯄ꯫ ꯃꯣꯔꯣꯛ ꯑꯇꯦꯛꯄ ꯃꯣꯏ ꯑꯉꯥꯡꯁꯤꯡ ꯆꯥ ꯉꯝꯃꯔꯣꯏ꯫ ꯆꯣ, ꯏꯔꯣꯜꯍꯧꯔꯣ꯫ ꯇꯥꯅ ꯑꯩ ꯀꯤꯖꯔꯤꯕ꯫ ꯀꯅꯥꯅꯣꯝ ꯐꯝꯃꯣ꯫ ꯏꯔꯣꯟꯕ ꯂꯣꯏꯔꯕꯣ? ꯏꯔꯣꯟꯕꯁꯤꯅ ꯃꯩ ꯇꯥꯗꯣꯏꯁꯦ꯫ ꯄꯨꯔꯤ ꯏꯔꯣꯟꯕ ꯑꯍꯥꯟꯕꯅꯤ ꯆꯥꯗꯣꯏꯁꯦ꯫ ꯅꯪ ꯑꯃꯨꯛ ꯆꯥꯔ ꯃꯥꯜꯂꯦ ꯅꯪ ꯁꯤꯂꯣꯡꯗꯩ ꯄꯨꯔꯛꯑꯒ꯫ ꯑꯍꯥꯟꯕ ꯆꯍꯤꯒꯤ꯫ ꯃꯨꯂꯥꯒ ꯎꯔꯤꯒ ꯑꯥꯂꯨꯒ꯫ ꯃꯊꯣꯡ ꯃꯩ ꯇꯥꯔꯅꯤꯍꯦ꯫ ꯏꯔꯣꯏꯁꯥꯒꯤ ꯃꯀꯣꯛ ꯃꯔꯨꯅ ꯉꯧꯔꯕꯅꯤꯅ ꯍꯥꯎꯔꯅꯤ ꯐꯖꯅ꯫ ꯎꯃꯥ ꯁꯥꯏꯍꯦ꯫ ꯀꯩꯅꯣ? ꯍꯥ? ꯃꯨꯜꯂꯕ ꯀꯩꯅꯣꯝ ꯇꯧꯔꯦ꯫ ꯇꯦꯁ ꯇꯧꯅ ꯌꯦꯡꯉꯣ, ꯍꯥꯎꯋꯦ ꯈꯖꯤꯡꯁꯦ꯫ ꯑꯪꯀꯜ ꯁꯔꯦꯡ ꯄꯨꯔꯛꯏꯔꯣ? ꯁꯟꯖꯣꯏꯅ ꯏꯕꯤꯁꯥ ꯄꯨꯔꯛꯅ ꯊꯣꯡꯉ ꯑꯣꯏꯗꯣꯔꯦ, ꯑꯗꯣ ꯃꯥꯅ ꯑꯃꯨꯛ ꯁꯔꯦꯡ ꯄꯨꯕ ꯍꯥꯏ ꯗꯗꯥꯅ꯫ ꯑꯁꯤꯅ ꯕꯥꯎꯃꯀꯣꯛ꯫ ꯕꯥꯎꯃꯀꯣꯛ꯫ ꯑꯁꯤꯅ ꯑꯩꯉꯣꯟꯗ ꯂꯥꯏꯒꯤ ꯀꯩꯅꯣ ꯄꯤꯔꯛꯏꯕ, ꯒꯤꯐ ꯄꯤꯔꯛꯏꯕ꯫ ꯑꯣ, ꯑꯣ, ꯑꯣ꯫ ꯕꯥꯎꯃꯀꯣꯛꯁꯤꯅ ꯀꯩꯒ ꯆꯥꯗꯣꯏꯕ? ꯕꯖꯥ ꯇꯧꯔ ꯆꯥꯗꯣꯏꯔꯣ? ꯀꯩꯅꯣ, ꯋꯥꯟꯇꯟ ꯐ꯭ꯂꯦꯕꯔꯗꯪ ꯑꯣꯏꯍꯜꯂꯨꯁꯤꯗꯅ꯫ ꯏꯁ, ꯁꯔꯦꯡꯁꯤ ꯐꯖꯔꯦꯗ꯫ ꯄꯤꯁꯁꯦ ꯉꯔꯥꯡ ꯑꯗꯨꯃꯥꯏꯅ ꯏꯆꯝ ꯆꯝꯕꯤ ꯑꯣꯏꯗꯣꯏꯔꯣ? ꯊꯥꯎ ꯉꯥꯛꯇꯅꯤ꯫ ꯑꯣ꯫ ꯆꯝꯗꯦ, ꯆꯝꯃꯣꯏꯗ ꯉꯥꯗꯤ ꯉꯥ꯫ ꯀꯩꯅꯣ, ꯁꯅꯥꯕꯤ? ꯋꯥꯟꯇꯟ ꯐ꯭ꯂꯦꯕꯔ꯫ ꯑꯃꯈꯛ ꯄꯨꯔꯣ꯫ ꯏꯟꯖꯥꯡ ꯌꯦꯟꯕ ꯍꯧꯔꯦ꯫ ꯂꯨꯄꯥ ꯀꯌꯥ ꯊꯣꯛꯄ? ꯍꯧꯖꯤꯛ ꯑꯩꯈꯣꯏ ꯆꯥꯅꯕ ꯇꯧꯔꯅꯦꯕꯀꯣ꯫ ꯏꯟꯖꯥꯡ ꯌꯦꯟꯕ ꯍꯧꯈ꯭ꯔꯦ꯫ ꯋꯥꯟꯇꯟ ꯄ꯭ꯂꯦꯠ꯫ ꯒꯥꯔꯤ ꯄꯨꯝꯅꯃꯛ ꯅꯨꯡꯁꯥ ꯆꯥꯏꯔꯤ꯫ ꯅꯨꯡꯁꯥꯁꯦ ꯁꯥꯗꯣꯔꯛꯑꯦ ꯈꯔ ꯈꯔ ꯇꯧꯅ꯫ ꯑꯌꯨꯛꯇ ꯅꯣꯡ ꯅꯨꯡꯁꯤꯠ ꯐꯖꯅ, ꯅꯨꯡꯁꯤꯠꯇꯤ ꯁꯤꯠꯇꯦ, ꯅꯣꯡ ꯈꯥꯛꯏꯅꯤ, ꯅꯣꯡ ꯆꯨꯔꯒ꯫ ꯑꯩ ꯏꯆꯥꯅꯨꯄꯤ ꯅꯨꯡꯁꯤꯕꯤ ꯌꯦꯡꯉꯨꯁꯦ꯫ ꯑꯩꯈꯣꯏ ꯏꯆꯥꯅꯨꯄꯤ ꯅꯨꯡꯁꯤꯕꯤ ꯌꯦꯡꯉꯨꯁꯦ꯫ ꯍꯣꯔꯦꯟ ꯐꯖꯅ ꯅꯝꯕꯤꯗꯣꯏꯅꯤ ꯏꯆꯦ, ꯃꯄꯥ ꯃꯆꯥ ꯐꯖꯅ ꯅꯝꯕꯤꯗꯣꯏꯅꯤ꯫ ꯃꯌꯥꯝꯅ ꯍꯪꯉꯛꯏꯕ, "ꯅꯣꯏ ꯅꯆꯤꯟ ꯅꯅꯥꯎ ꯀꯌꯥꯅꯣ, ꯀꯔꯤꯅꯣ?" ꯍꯪꯉꯛꯄꯗꯣ ꯉꯁꯤꯗꯤ ꯇꯥꯛꯇꯣꯔꯕꯅꯤ ꯐꯖꯅ꯫ ꯃꯌꯥꯝ ꯆꯥꯛ ꯏꯟꯖꯥꯡ ꯄꯨꯊꯣꯛꯄ ꯍꯧꯔꯦ꯫ ꯆꯥꯛ ꯆꯥꯅꯕ ꯇꯧꯔꯒꯦ꯫ ꯑꯩꯒꯤ ꯅꯪꯅ ꯏꯟ ꯂꯩꯔꯦ꯫ ꯑꯃ ꯄꯤꯕꯗꯨꯔꯥ? ꯁꯦ, ꯁꯦ, ꯑꯉꯧꯕ ꯄꯤꯒꯦ꯫ ꯂꯥꯛꯑꯣ, ꯆꯥꯛ꯫ ꯍꯪꯒꯣꯏꯔꯒ ꯐꯦꯟ ꯊꯥꯗꯣꯛꯑꯝꯕ꯭ꯔꯥ? ꯀꯥꯔꯦꯟ ꯍꯥꯏꯗꯣ ꯈꯣꯡꯉꯦ꯫ ꯀꯩ ꯀꯩ ꯉꯥꯅꯣ ꯁꯤꯕꯨ? ꯑꯗꯨ ꯆꯥ ꯂꯣꯏꯔꯒ ꯉꯥ ꯃꯈꯜ ꯑꯝꯇ ꯁꯦ꯫ ꯂꯧꯔꯣ, ꯅꯣꯏ ꯑꯍꯨꯝ ꯆꯠꯂ꯫ ꯑꯄꯥꯝ ꯑꯄꯥꯝꯕ ꯂꯧꯔꯣ꯫ ꯑꯩꯁꯨ ꯅꯤꯉꯣꯜ ꯑꯣꯏꯅꯤꯡꯉꯦ꯫ ꯅꯦꯠꯇꯨꯗꯤ 5Gꯅꯤꯅꯅꯦ꯫ ꯑꯗꯨꯝ ꯄꯥꯏ ꯃꯕꯥꯅꯤꯗ ꯑꯩ ꯃꯌꯥꯝꯅ ꯑꯩꯉꯣꯟꯗ ꯀꯣꯃꯦꯟ ꯇꯣꯏꯅ ꯍꯪꯉꯛꯄꯗꯣ, ꯑꯩꯈꯣꯏ ꯏꯆꯤꯜ ꯏꯅꯥꯎ ꯀꯌꯥꯅꯣ, ꯑꯗꯩ ꯑꯩꯈꯣꯏ ꯃꯥꯏ ꯃꯃꯧ ꯅꯨꯄꯤ ꯀꯌꯥꯅꯣ ꯍꯥꯏꯅ ꯍꯪꯉꯛꯑꯦꯕꯀꯣ꯫ ꯑꯗꯣ ꯉꯁꯤ ꯆꯥꯛ ꯆꯥꯃꯤꯟꯅꯔꯤꯉꯩꯗ ꯑꯗꯨꯝ ꯇꯥꯛꯍꯧꯔꯒꯦ꯫ ꯑꯗꯣ ꯃꯌꯥꯝꯁꯤꯒ ꯎꯔꯤꯁꯤꯅꯀꯣ, ꯑꯍꯥꯟꯕ ꯐꯝꯃꯤꯁꯦ ꯑꯩꯈꯣꯏ ꯗꯗꯥꯅꯦꯕꯀꯣ꯫ ꯑꯩꯈꯣꯏ ꯏꯆꯤꯜ ꯏꯅꯥꯎ ꯃꯌꯥꯝꯁꯤꯒꯗ ꯃꯥꯅ ꯈ꯭ꯋꯥꯏ ꯑꯉꯥꯡ ꯃꯥꯟꯕꯅꯦꯕ, ꯑꯍꯟ ꯑꯣꯏꯔꯁꯨ ꯃꯥꯅ ꯈ꯭ꯋꯥꯏ ꯑꯍꯟꯅꯤ꯫ ꯑꯗꯩ ꯁꯤꯁꯤꯅ ꯑꯩꯒꯤ ꯏꯅꯥꯎꯅꯨꯄꯤ ꯈ꯭ꯋꯥꯏ ꯃꯈꯥ ꯑꯇꯣꯝꯕꯤ, ꯏꯅꯥꯎꯅꯨꯄꯤꯒꯤ ꯖꯃꯥꯏꯅꯦꯕꯀꯣ, ꯏꯅꯥꯎꯅꯨꯄꯥ꯫ ꯑꯗ ꯁꯤꯅ ꯑꯩꯈꯣꯏ ꯃꯤꯁꯇꯔꯅꯤ꯫ ꯑꯗꯩ ꯁꯤꯅ ꯑꯩꯈꯣꯏ ꯁꯣꯟꯖꯣꯏꯅꯤ꯫ ꯁꯣꯟꯖꯣꯏ ꯍꯥꯏꯁꯦ ꯑꯩꯒꯤ ꯈ꯭ꯋꯥꯏ ꯃꯈꯥ, ꯑꯩꯒꯤ ꯃꯈꯥꯅꯦꯕꯀꯣ꯫ ꯑꯩꯈꯣꯏ ꯏꯆꯤꯜ ꯏꯅꯥꯎ ꯃꯔꯤꯅꯦꯕ, ꯅꯨꯄꯥ ꯑꯅꯤꯒ ꯅꯨꯄꯤ ꯑꯅꯤꯒ꯫ ꯑꯗꯣ ꯑꯩꯈꯣꯏ ꯅꯣꯡꯃ ꯄꯨꯟꯗ꯭ꯔꯦꯕꯀꯣ꯫ ꯑꯗꯣ ꯉꯁꯤꯗꯤ ꯃꯇꯥ ꯆꯥꯅꯅ ꯄꯨꯖꯥ ꯃꯇꯝꯁꯤꯒ ꯂꯥꯛꯄꯁꯤꯒ ꯄꯨꯜꯂꯦꯕꯀꯣ꯫ ꯑꯗꯣ ꯑꯩꯈꯣꯏ ꯅꯦꯆꯧꯕꯤꯗꯤ ꯆꯥꯎꯗ꯭ꯔꯦ, ꯅꯦꯆꯧꯕꯤꯗꯤ ꯉꯥ ꯍꯦꯟꯕꯅꯤꯅ ꯂꯥꯛꯇ꯭ꯔꯦꯕ꯫ ꯑꯗꯣ ꯃꯇꯥ ꯆꯥꯔꯤꯉꯩꯗ ꯀꯩꯅꯣ ꯑꯩꯈꯣꯏ ꯄꯨꯟꯅ ꯆꯥꯛ ꯆꯥꯃꯤꯟꯅꯁꯤ ꯍꯥꯏꯅꯅꯦ ꯀꯧꯔꯛꯏꯕ꯫ ꯑꯗꯨꯅ ꯆꯥꯛ ꯆꯥꯔꯦ꯫ ꯑꯗꯣ ꯁꯤꯗꯅ ꯑꯩꯈꯣꯏꯒꯤ ꯕꯦꯝꯒꯤ ꯃꯆꯥꯅꯨꯄꯥꯅꯤꯀꯣ꯫ ꯌꯦꯡꯉꯨꯁꯦ ꯀꯌꯥꯝ ꯆꯥꯎꯏ ꯌꯦꯡꯉꯨꯀꯣ꯫ ꯑꯗꯩꯗꯤ ꯑꯃꯈꯛꯅ ꯏꯀꯥꯏꯔꯤꯁꯦ ꯌꯦꯡꯉꯣ, ꯑꯩꯈꯣꯏ ꯁꯣꯟꯖꯣꯏꯒꯤ ꯃꯧꯅꯦꯕꯀꯣ꯫ ꯃꯥ ꯉꯁꯤ ꯐꯅꯦꯛ ꯁꯦꯠꯍꯧꯗ꯭ꯔꯦꯕ ꯑꯣꯂꯥꯡꯉꯦ ꯍꯥꯏꯅ꯫ ꯑꯗꯣ ꯃꯥ ꯑꯩꯉꯣꯟꯗ ꯅꯝꯃꯛꯀꯅꯨ ꯍꯥꯏꯅ ꯃꯥ ꯀꯟꯅ ꯃꯈꯨꯠ ꯈꯥꯝꯃꯤꯕ꯫ ꯃꯌꯥꯝꯁꯤꯗꯅ ꯑꯩꯒꯤ ꯅꯨꯄꯥꯗꯩꯁꯨ ꯅꯨꯄꯤꯗꯩꯁꯨ ꯈ꯭ꯋꯥꯏ ꯏꯇꯣꯝ ꯇꯣꯝꯕꯤ꯫ ꯃꯥꯅ ꯑꯩꯈꯣꯏ ꯏꯅꯥꯎꯅꯨꯄꯤꯅꯦꯕꯀꯣ꯫ ꯁꯦ ꯑꯩꯈꯣꯏꯅꯤꯁꯦ ꯅꯤꯉꯣꯜ ꯆꯥꯛꯀꯧꯕꯁꯦ ꯑꯃꯨꯛ ꯄꯨꯟꯕ ꯉꯝꯗꯦꯕ꯫ ꯑꯗꯣ ꯃꯥꯗꯤ ꯃꯄꯥꯟꯗ ꯂꯩꯕꯅꯤꯅ ꯑꯩꯗꯤ ꯁꯤꯗ ꯂꯩꯕꯅꯤꯅ ꯑꯗꯨꯝ ꯀꯩꯅꯣ ꯆꯍꯤ ꯈꯨꯗꯤꯡꯒꯤ ꯇꯧꯋꯤꯗꯅ ꯅꯤꯉꯣꯜ ꯆꯥꯛꯀꯧꯕ, ꯃꯥꯗꯤ ꯌꯥꯎꯖꯕ ꯐꯪꯖꯗꯦꯕꯀꯣ꯫ ꯑꯗꯣ ꯁꯤꯅ ꯑꯩꯈꯣꯏ ꯕꯦꯝꯒꯤ ꯃꯆꯥꯅꯨꯄꯥꯅꯤ, ꯆꯥꯎꯕꯅ ꯍꯥꯏꯒꯦ ꯇꯧꯔꯛꯏ꯫ ꯑꯩꯅ ꯍꯥꯏ ꯑꯝꯇꯪ ꯇꯧꯔꯣ ꯍꯥꯏꯅ ꯍꯥꯏꯕꯗꯀꯣ꯫ ꯑꯗ ꯑꯩꯈꯣꯏ ꯁꯣꯟꯖꯣꯏ ꯃꯧꯗꯤ ꯏꯀꯥꯏꯕꯅ ꯂꯣꯏꯔꯦꯕ, ꯃꯥ ꯐꯅꯦꯛ ꯁꯦꯠꯍꯧꯗ꯭ꯔꯦꯕ, ꯁꯥꯃꯟꯒꯤ꯫ ꯑꯩꯅ ꯚꯤꯗꯤꯑꯣ ꯀꯥꯞꯀꯅꯤ ꯍꯥꯏꯁꯦ ꯃꯥ ꯈꯪꯗꯕ꯫ ꯑꯗꯨꯅ ꯃꯥ ꯍꯥꯏꯕ, "ꯑꯩꯉꯣꯟꯗ ꯀꯥꯞꯄꯛꯀꯅꯣ ꯗꯤꯗꯤ, ꯑꯩꯉꯣꯟꯗ ꯀꯥꯞꯄꯛꯀꯅꯣ" ꯍꯥꯏꯅ ꯑꯩꯉꯣꯟꯗ ꯍꯥꯏꯔꯤꯕꯀꯣ꯫ ꯑꯗꯨꯅꯤ ꯃꯌꯥꯝ ꯃꯦꯃꯣꯔꯤ ꯑꯣꯏꯍꯧꯅꯕ ꯚꯤꯗꯤꯑꯣꯁꯦ ꯀꯥꯞꯆꯔ ꯊꯝꯕꯅꯦꯕꯀꯣ꯫ ꯑꯗꯨꯝ ꯑꯩꯈꯣꯏ ꯏꯆꯤꯜ ꯏꯅꯥꯎ ꯃꯌꯥꯝ ꯃꯔꯤꯃꯛꯁꯦ ꯄꯨꯟꯕ ꯃꯇꯝꯁꯤꯗꯀꯣ꯫ ꯑꯗꯨꯅꯤ ꯃꯌꯥꯝ, ꯆꯥꯛ ꯆꯥꯔꯤꯒꯦ ꯍꯧꯖꯤꯛꯁꯦ꯫ ꯚꯤꯗꯤꯑꯣꯁꯦ ꯀꯥꯞꯅꯕ ꯂꯩꯔꯒꯗꯤ ꯆꯥꯛ ꯆꯥꯕꯁꯦ ꯌꯥꯔꯔꯣꯏꯕꯀꯣ꯫ ꯑꯗꯣ ꯑꯩꯈꯣꯏ ꯃꯥꯅ ꯉꯁꯤꯗꯤ ꯀꯟꯅ ꯁꯦꯕꯥ ꯇꯧꯕꯤꯔꯦꯕ꯫ ꯑꯩꯈꯣꯏ ꯄꯨꯝꯅꯃꯛꯁꯦ ꯄꯨꯟꯅ ꯑꯗꯨꯝ ꯆꯥꯃꯤꯟꯅꯔꯣ, ꯑꯗꯣ ꯃꯥ ꯑꯗꯨꯝ ꯑꯋꯥꯠꯄꯗꯣ ꯄꯤꯔꯛꯀꯦ ꯍꯥꯏꯅꯅꯦ, ꯑꯩꯈꯣꯏ ꯃꯥꯅ ꯃꯥꯒ ꯑꯗꯨꯝ ꯀꯣꯟꯅ ꯆꯥꯒꯦ ꯍꯥꯏꯅ ꯃꯥꯅ ꯑꯩꯈꯣꯏꯒꯤ ꯀꯩꯅꯣ ꯇꯧꯕꯤꯔꯦꯕ, ꯀꯩꯀꯩ ꯄꯤ ꯈꯣꯠꯅ ꯇꯧꯔꯦꯕꯀꯣ꯫ ꯑꯩ ꯏꯇꯨꯁꯨ ꯃꯥꯡ ꯐꯝꯕ ꯖꯍꯥ ꯏꯁꯤꯡꯒ ꯊꯨꯡꯉꯕꯗ ꯍꯥꯎꯔꯦ ꯍꯧꯖꯤꯛ꯫ ꯑꯣꯟꯈꯤꯔꯦ꯫ ꯂꯥꯏ ꯅꯨꯡꯁꯤꯌꯦ꯫ ꯀꯩꯅꯣ ꯍꯪꯉꯛꯇ꯭ꯔ ꯀꯣꯃꯦꯟꯗ ꯍꯥꯏꯔꯛꯑꯦꯕ, ꯑꯩꯈꯣꯏ ꯃꯥꯒꯤ ꯃꯃꯧ ꯅꯨꯄꯤ ꯂꯩꯇ꯭ꯔꯥ ꯍꯥꯏꯅ꯫ ꯑꯗꯣ ꯑꯩꯈꯣꯏ ꯃꯥꯒꯤ ꯃꯃꯧ ꯅꯨꯄꯤ ꯈ꯭ꯋꯥꯏ ꯑꯍꯟꯅꯤꯁꯦ꯫ ꯁꯤꯗ ꯂꯩꯔꯦ ꯑꯩꯈꯣꯏ ꯏꯅꯝꯃ꯫ ꯑꯇꯣꯝꯕꯤꯅ ꯁꯣꯝꯗ ꯂꯩꯌꯦꯕꯀꯣ꯫ ꯃꯃꯥ, ꯏꯟꯖꯥꯡ ꯁꯤꯔꯣ? ꯏꯟꯖꯥꯡ ꯌꯥꯎꯔꯤꯁꯦ, ꯁꯨꯡꯉꯥ ꯌꯥꯎꯔꯤꯁꯦ꯫ ꯆꯥ꯫ ꯃꯊꯦꯜꯁꯤꯡꯁꯦ꯫ ꯏꯔꯣꯝꯕ ꯍꯥꯞꯇ꯭ꯔꯤ꯫ ꯍꯥ? ꯆꯥ꯫ ꯑꯆꯧꯕ ꯆꯥꯗ꯭ꯔꯤꯃꯤꯅꯦ꯫ ꯑꯗꯨꯒ ꯏꯔꯣꯝꯕꯁꯦ ꯐꯖꯅ ꯍꯥꯎꯋꯦ ꯍꯥꯏ ꯏꯕꯥꯏ ꯍꯥꯏꯕ꯫ ꯃꯃꯥ꯫ ꯎꯔꯤ ꯏꯔꯣꯝꯕꯅꯦ꯫ ꯃꯃꯥ꯫ ꯀꯩꯅꯣ? ꯍꯣꯏ, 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 ꯍꯣꯏ꯫ ꯚꯤꯗꯤꯑꯣꯗꯤ ꯅꯝꯕ ꯉꯝꯍꯧꯗ꯭ꯔꯦ꯫ ꯀꯩꯅꯣ ꯍꯥꯏꯗ ꯑꯩꯈꯣꯏ ꯄꯨꯟꯅ ꯆꯥꯛ ꯆꯥꯃꯤꯟꯅꯔꯕꯅꯤꯅꯅꯦ, ꯚꯤꯗꯤꯑꯣ ꯀꯥꯞꯅꯕ ꯃꯤ ꯂꯩꯇꯅ꯫ ꯑꯩꯈꯣꯏ ꯃꯥꯗꯤ ꯉꯁꯤ ꯌꯥꯗ꯭ꯔꯦꯕ, ꯋꯥꯃꯟꯒꯤꯅ ꯃꯥ꯫ ꯀꯩꯅꯣ ꯃꯜꯂꯤꯁꯦ? ꯉꯥ ꯃꯔꯨ ꯃꯜꯂꯤꯕ꯫ ꯑꯗꯣ ꯃꯌꯥꯝ, ꯉꯁꯤꯒꯤ ꯑꯣꯏꯅ ꯚꯤꯗꯤꯑꯣꯁꯦ ꯃꯇꯥꯡꯁꯤꯗ ꯊꯝꯃꯒꯦ꯫ ꯕꯥꯏ ꯕꯥꯏ꯫ ꯍꯌꯦꯡꯁꯦ ꯕꯣꯔ ꯃꯆꯥ, ꯑꯗꯩ ꯕꯣꯔ ꯑꯆꯧꯕ ꯂꯥꯏꯒꯗꯕ꯫ ꯉꯁꯤꯅ ꯀꯩ ꯃꯃꯤꯡ ꯀꯧꯏ? ꯉꯁꯤ ꯕꯣꯔ ꯃꯆꯥꯒꯤ ꯃꯆꯥ꯫ ꯁꯦ, ꯉꯁꯤꯗꯒꯤꯅꯦ, ꯑꯁꯤ ꯄꯤꯁꯦ, ꯑꯍꯦꯟ ꯑꯍꯦꯟꯕ ꯄꯤꯅꯕ꯫ ꯌꯥꯏ, ꯌꯥꯏ꯫ ꯑꯍꯦꯟ ꯑꯍꯦꯟꯕ ꯄꯤꯅꯕ꯫ ꯅꯥꯗꯕ꯫ ꯃꯈꯣꯡ ꯄꯤꯔꯣ꯫ ꯍꯟꯗꯛꯀꯤ ꯅꯤꯉꯣꯜ ꯆꯥꯛꯀꯧꯕꯁꯦ ꯑꯩꯈꯣꯏ ꯁꯨꯟꯖꯣꯏꯒꯤ ꯕꯥꯔꯤ ꯇꯥꯔꯦ꯫ ꯑꯩꯈꯣꯏ ꯅꯦꯆꯨꯕꯤꯗꯤ ꯌꯥꯎꯗꯦ꯫ ꯅꯨꯡꯉꯥꯏꯕꯤꯒꯅꯨ꯫ ꯅꯃꯗꯤ꯫ ꯃꯗꯨꯒ ꯀꯐꯨꯠꯇ ꯆꯠꯂꯣ꯫ ꯂꯂꯥꯏ ꯀꯐꯨꯠ ꯃꯌꯥꯝꯗ꯫ ꯏꯗꯤ ꯁꯥꯟꯇꯤꯅ ꯍꯥꯞꯄꯗꯣ꯫ ꯑꯗꯣ ꯍꯥꯞꯆꯜꯂꯝꯃꯤꯗꯣ꯫ ꯑꯣ, ꯁꯤ ꯍꯥꯞꯄꯦ꯫ ꯏꯗꯤ ꯁꯥꯟꯇꯤꯅ ꯄꯤꯕꯗꯨꯁꯨ ꯌꯥꯎꯋꯦ꯫ ꯌꯥꯔꯕꯣ? ꯅꯣꯏꯅꯤ ꯄꯦꯜꯂꯕꯣ? ꯄꯦꯜꯂꯦ, ꯄꯦꯜꯂꯦ꯫ ꯐꯔꯦ, ꯐꯔꯦ꯫ Okay, okay. ꯄꯦꯟꯗ꯭ꯔꯁꯨ ꯑꯗꯨꯝ ꯄꯦꯜꯂꯣ ꯂꯣꯏꯔꯦ꯫ ꯅꯣꯏ ꯁꯥꯟꯅꯍꯧꯔꯣꯀꯣ, ꯖꯨꯕꯦꯅꯥ꯫ ꯕꯥꯏ ꯕꯥꯏ꯫ ꯑꯩꯈꯣꯏ ꯆꯠꯄ ꯈꯪꯕ? ꯅꯦꯆꯨꯕꯤ ꯆꯠꯄ꯫